ꯃꯌꯥꯝ, ꯉꯁꯤ ꯃꯅꯤ ꯇ꯭ꯔꯤ ꯁꯦꯝꯁꯦꯀꯣ꯫ ꯃꯅꯤ ꯇ꯭ꯔꯤꯁꯦ ꯀꯃꯥꯏꯅ ꯁꯦꯝꯒꯗꯕꯅꯣ ꯍꯥꯏꯕ ꯃꯇꯝꯁꯤꯗ, ꯍꯥꯏꯗꯤ ꯎ ꯄꯥꯝꯕꯤꯅꯦꯕ ꯁꯦꯝꯗꯣꯏꯁꯦꯀꯣ꯫ ꯍꯥꯏꯗꯤ ꯄꯩꯁꯥꯒ ꯑꯩꯈꯣꯏꯒꯤ ꯀꯣꯏꯟꯁꯀ ꯑꯩꯈꯣꯏꯒꯤ ꯁꯤꯒꯤ ꯀꯩꯅꯣꯁꯦꯀꯣ, ꯁꯤꯅꯃꯟꯁꯦ, ꯁꯤꯅꯃꯟ ꯍꯥꯏꯔꯒ, ꯎꯁꯤꯡꯁꯥ ꯍꯥꯏꯔꯒ ꯁꯨꯝ ꯒ꯭ꯌꯥꯟ ꯇꯥꯗꯦꯅꯀꯣ, ꯍꯥꯏ ꯗꯥꯜꯆꯤꯅꯤ ꯍꯥꯏꯅ ꯍꯥꯏ꯫ ꯗꯥꯜꯆꯤꯅꯤꯁꯨ ꯍꯥꯏꯕꯅꯦ, ꯍꯥꯏꯗꯤ ꯑꯗꯨꯝ ꯎꯁꯤꯡꯁꯥꯁꯨ ꯍꯥꯏꯅꯕꯅꯦ꯫ ꯑꯗꯣ ꯏꯪꯂꯤꯁꯇ ꯍꯥꯏꯔꯒ ꯁꯤꯅꯃꯟꯀꯣ꯫ ꯁꯤꯒꯤ ꯁꯤꯅꯃꯟꯁꯦ ꯑꯗꯨꯝ ꯌꯥꯝꯅ ꯑꯩꯈꯣꯏꯒꯤ ꯒ꯭ꯔꯣꯁꯔꯤ ꯁꯣꯞ, ꯕꯖꯥꯔꯒꯤ ꯀꯩꯒꯤ ꯂꯩꯕꯗꯣ ꯑꯗꯨꯝ ꯐꯪꯒꯅꯤꯀꯣ꯫ ꯍꯥꯏꯗꯤ ꯐꯪꯗꯦ ꯍꯥꯏꯔꯛꯄ ꯌꯥꯝ ꯌꯥꯎꯋꯦ, ꯐꯪꯕꯅꯦ, ꯌꯥꯝ ꯂꯥꯏꯅ ꯑꯗꯨꯝ ꯐꯪꯕꯅꯦꯀꯣ꯫ ꯑꯗꯣ ꯇꯁꯦꯡꯅ ꯐꯪꯗ꯭ꯔꯦ ꯍꯥꯏꯔꯒꯗꯤ ꯍꯥꯏꯗꯤ ꯑꯣꯟꯂꯥꯏꯟ ꯆꯦꯟꯕꯤꯌꯨꯀꯣ ꯁꯤꯒꯤ ꯄꯣꯠꯁꯦꯀꯣ꯫ ꯁꯤꯅꯃꯟꯁꯦ ꯑꯩꯈꯣꯏꯅ ꯍꯥꯏꯗꯤ ꯃꯅꯤ ꯑꯦꯇ꯭ꯔꯦꯛ ꯇꯧꯅꯕ ꯍꯥꯏꯇꯥꯔꯦꯀꯣ, ꯍꯥꯏꯗꯤ ꯑꯗꯨꯝ ꯑꯩꯅ ꯃꯃꯥꯡꯗ ꯁꯦꯝꯈꯤꯕ ꯃꯇꯝꯗ ꯁꯤꯅꯃꯟꯁꯦ ꯑꯗꯨꯝ ꯍꯥꯞꯄꯅꯦꯕ ꯈꯔ ꯈꯔ꯫ ꯍꯥꯏꯗꯤ ꯍꯔꯕꯁꯇꯁꯨ ꯈꯔ ꯂꯩꯔꯤꯕ ꯑꯃꯨꯛ, ꯍꯥꯏꯗꯤ ꯑꯩꯈꯣꯏꯒꯤ ꯃꯔꯨ ꯃꯔꯥꯡꯒꯤ ꯄꯥꯔꯠꯇ ꯍꯥꯏꯇꯥꯔꯦꯀꯣ, ꯑꯩꯈꯣꯏꯅ ꯆꯥꯛꯈꯨꯝꯗ ꯀꯩꯗ ꯁꯤꯖꯤꯟꯅꯔꯕ ꯁꯤꯒꯨꯝꯕ ꯍꯔꯕꯁꯁꯤꯡꯁꯤꯗꯁꯨ ꯍꯥꯏꯗꯤ ꯑꯩꯈꯣꯏꯒꯤ ꯄꯩꯁꯥ ꯑꯦꯇ꯭ꯔꯦꯛ ꯇꯧꯅꯕ ꯈꯣꯠꯅꯕ, ꯑꯐꯕ ꯄꯨꯔꯛꯅꯕꯒꯤꯗꯃꯛꯇ ꯀꯩ ꯍꯥꯏꯔꯦ, ꯕꯦ ꯂꯤꯐꯇ ꯍꯥꯏꯔꯒ, ꯕꯦ ꯂꯤꯐꯇ ꯑꯩꯈꯣꯏꯅ ꯃꯦꯅꯤꯐꯦꯁ ꯇꯧꯕ ꯈꯣꯠꯄ ꯑꯗꯨꯃꯥꯏꯅꯀꯣ, ꯑꯗꯨꯝꯕ ꯃꯌꯥꯝ ꯑꯃ ꯂꯩꯀꯣ꯫ ꯂꯣꯡꯗ ꯇꯧꯕ, ꯏꯂꯥꯏꯆꯤꯗ ꯇꯧꯕ, ꯍꯥꯏꯗꯤ ꯁꯤꯒꯨꯝꯕ ꯃꯌꯥꯝꯁꯦ ꯃꯣꯏ, ꯍꯥꯏꯗꯤ ꯁꯤꯗꯁꯨ ꯑꯃꯨꯛꯀꯣ, ꯁꯤꯅꯃꯟꯁꯦ ꯑꯩꯈꯣꯏꯅ ꯎꯁꯤꯡꯁꯥꯁꯤꯗ ꯑꯃꯨꯛꯇ, ꯎꯁꯤꯡꯁꯥꯁꯤꯒ ꯁꯤꯖꯤꯟꯅꯒꯗꯕꯁꯦ ꯀꯩ ꯀꯩꯅꯣ ꯍꯥꯏꯐꯦꯠ ꯍꯥꯏꯔꯒꯦꯀꯣ꯫ ꯑꯩꯅ ꯈꯔ ꯂꯧꯔꯦꯀꯣ ꯁꯤꯁꯦ꯫ ꯁꯤꯁꯦ ꯂꯦꯝꯕ ꯌꯥꯏ, ꯅꯠꯇ꯭ꯔꯒ ꯀꯣꯟꯅꯗꯕꯁꯨ ꯌꯥꯏꯀꯣ꯫ ꯈꯔꯕꯨꯗꯤ ꯇꯣꯉꯥꯟꯅ ꯂꯩꯔꯦ꯫ ꯁꯨꯃꯥꯏꯅ ꯑꯩꯅ ꯀꯨꯞꯅ ꯍꯥꯟꯅ ꯁꯦꯒꯥꯏꯔꯦꯀꯣ꯫ ꯁꯤꯁꯤꯃ ꯂꯩꯔꯦ꯫ ꯑꯗꯨꯒ ꯃꯊꯪꯒꯤꯁꯤꯅꯀꯣ, ꯀꯣꯏꯟꯁ ꯈꯔ ꯗꯔꯀꯥꯔ ꯑꯣꯏꯒꯅꯤꯀꯣ꯫ ꯀꯣꯏꯟꯁꯦ ꯁꯤꯗꯒꯤ ꯈꯔ ꯂꯧꯔꯁꯤꯀꯣ, ꯍꯣꯔꯦꯟ ꯀꯣꯟꯅꯒꯗꯕꯗꯣ ꯑꯣꯏꯅ ꯍꯥꯏꯇꯥꯔꯦꯀꯣ꯫ ꯑꯗꯣ ꯀꯣꯏꯟꯁꯦ ꯑꯩꯅ ꯁꯨꯃꯥꯏꯅ ꯁꯨꯝ ꯊꯝꯖꯟꯕꯅꯦ, ꯁꯨꯝ ꯊꯝꯖꯟꯕꯁꯤꯗ ꯈꯔ ꯌꯥꯝꯃꯦ꯫ ꯑꯗꯨꯁꯨ ꯑꯩꯅ ꯒ꯭ꯔꯤꯟ ꯀꯩꯅꯣ, ꯑꯩ ꯁ꯭ꯇꯣꯟꯒꯨꯝꯕꯁꯦ ꯑꯗꯨꯝ ꯈꯔ ꯊꯝꯒꯜꯂꯦꯀꯣ ꯁꯨꯃꯥꯏꯅ꯫ ꯁꯤꯒꯨꯝꯕꯁꯤꯅ ꯍꯦꯟꯅ ꯅꯉꯣꯟꯗ ꯑꯦꯇ꯭ꯔꯦꯛ ꯇꯧꯕ ꯍꯥꯏꯇꯥꯔꯦꯀꯣ, ꯍꯥꯏꯗꯤ ꯁꯣꯝꯒꯤ ꯄꯩꯁꯥ ꯆꯪꯉꯛꯄꯗ ꯍꯦꯟꯅ ꯑꯦꯇ꯭ꯔꯦꯛ ꯇꯧꯕ ꯍꯥꯏꯇꯥꯔꯦ꯫ ꯁꯤ ꯊꯑꯣꯏꯅ ꯇꯨꯡꯁꯤꯟꯕꯅꯤꯅ ꯁꯨꯝ ꯊꯥꯗꯕ ꯍꯥꯏꯇꯥꯔꯦꯀꯣ, ꯍꯥꯏꯗꯤ ꯂꯨꯄꯥ 10 ꯍꯜꯂꯛꯄ, ꯀꯩꯅꯣ, ꯑꯩꯈꯣꯏꯒꯤ ꯀꯣꯏꯟꯁ ꯍꯜꯂꯛꯄꯗ ꯂꯩꯅꯀꯣ, ꯍꯥꯏꯗꯤ ꯂꯨꯄꯥ ꯑꯗꯨꯝ ꯈꯔ ꯃꯀꯨꯞ ꯃꯀꯨꯞ ꯍꯜꯂꯛꯑꯒꯗꯤ ꯑꯗꯨꯝ ꯍꯥꯏꯗꯤ ꯕꯦꯒꯇ ꯃꯈꯣꯟ ꯊꯣꯛꯄꯗꯣ ꯅꯨꯡꯉꯥꯏꯇꯦꯅ ꯁꯨꯝ ꯊꯥꯗꯕꯗꯣ ꯁꯨꯝ ꯌꯥꯝ ꯊꯣꯛꯈ꯭ꯔꯦ꯫ ꯌꯥꯝ ꯂꯨꯝꯃꯦ ꯁꯤꯁꯦ꯫ ꯑꯗꯣ ꯁꯤꯁꯤꯃ ꯂꯩꯔꯦ꯫ ꯃꯦꯟꯗꯤ ꯁꯤꯒꯤ ꯀꯩꯅꯣꯁꯤꯒ, ꯁꯤꯅꯃꯟ ꯁ꯭ꯇꯤꯛꯁꯤꯒ ꯀꯩꯅꯣꯁꯤꯒ ꯑꯩꯈꯣꯏꯒꯤ ꯀꯣꯏꯟꯁꯦ ꯑꯣꯏꯗꯣꯏꯅꯦ꯫ ꯀꯣꯏꯟꯁꯦ ꯑꯦꯅꯤ ꯀꯣꯏꯟ ꯌꯥꯏꯀꯣ, ꯂꯨꯄꯥ ꯆꯠꯄꯤ ꯌꯥꯏ, 2 ꯆꯠꯄꯤ ꯌꯥꯏ, 5 ꯆꯠꯄꯤ ꯌꯥꯏ, ꯀꯩꯁꯨ ꯀꯥꯏꯗꯦ꯫ ꯑꯩꯅ ꯂꯧꯗꯣꯏꯁꯦꯀꯣ, ꯒ꯭ꯔꯤꯟ ꯃꯥꯔꯀꯔ ꯑꯃ ꯂꯧꯔꯅꯤ꯫ ꯑꯗꯣ ꯇ꯭ꯔꯤꯁꯦ ꯁꯦꯝꯕ ꯂꯣꯏꯔꯀꯥꯟꯗꯀꯣ, ꯑꯩꯈꯣꯏ ꯐ꯭ꯔꯦꯝ ꯑꯣꯏꯅ ꯇꯧꯕꯤꯔꯁꯨ ꯌꯥꯏꯀꯣ꯫ ꯑꯗꯣ ꯑꯩꯉꯣꯟꯗ ꯁꯤꯒꯤ ꯐ꯭ꯔꯦꯝꯁꯦ ꯍꯥꯟꯅ ꯑꯩꯅ ꯑꯣꯟꯂꯥꯏꯟ ꯆꯦꯟꯈꯤꯕꯒꯤ ꯂꯩꯕ ꯍꯥꯏꯇꯥꯔꯦꯀꯣ, ꯍꯥꯏꯗꯤ DIYꯒꯤ ꯇꯥꯏꯞꯇ ꯇꯧꯔꯅꯤ ꯍꯥꯏꯇꯥꯔꯦꯀꯣ, ꯏꯁꯥꯅ ꯁꯦꯝꯖꯕꯒꯤ ꯃꯑꯣꯡꯗ꯫ ꯑꯗꯣ ꯐ꯭ꯔꯦꯝ ꯃꯆꯥ ꯑꯃ ꯇꯣꯉꯥꯟꯅ ꯂꯩꯒꯦꯁꯨ ꯂꯩꯕꯤꯌꯨꯀꯣ꯫ ꯊꯦꯠꯇꯣꯏꯅꯦꯕ ꯁꯤꯁꯦ ꯁꯣꯝꯒꯤ ꯐꯛꯂꯥꯡꯗ ꯍꯥꯏꯇꯥꯔꯦꯀꯣ꯫ ꯁꯣꯝꯒꯤ ꯍꯦꯛ ꯌꯨꯝ ꯆꯪꯉꯛꯄꯒꯤ ꯑꯋꯥꯡꯗ ꯊꯦꯠꯂꯁꯨ ꯌꯥꯏ, ꯃꯈꯥꯗ ꯊꯦꯠꯂꯁꯨ ꯌꯥꯏꯀꯣ꯫ ꯍꯥꯏꯗꯤ ꯑꯩꯈꯣꯏꯅ ꯌꯨꯝ ꯆꯪꯉꯛꯄꯒꯤ ꯑꯩꯈꯣꯏ ꯗ꯭ꯔꯣꯌꯤꯡ ꯔꯨꯝꯒꯨꯝꯕꯒꯤ ꯑꯋꯥꯡ ꯅꯠꯇ꯭ꯔꯒ ꯃꯈꯥꯒꯨꯝꯕꯗ ꯁꯤꯗ ꯂꯩꯔꯦꯀꯣ꯫ ꯍꯥꯏꯗꯤ ꯐ꯭ꯔꯦꯝ ꯆꯟꯒꯗꯕ ꯄꯥꯔꯠꯁꯤꯃ ꯁꯤꯗ ꯂꯩꯔꯦ꯫ ꯑꯗꯨꯒ ꯁꯤꯁꯤꯅ ꯉꯁꯥꯏꯒꯤ ꯁꯤꯗ ꯌꯦꯛꯇꯣꯏꯅꯦ ꯑꯩꯈꯣꯏꯅ ꯉꯁꯥꯏꯒꯤ ꯇ꯭ꯔꯤꯗꯣ ꯁꯦꯝꯗꯣꯏꯅꯦꯕ ꯁꯤꯗ꯫ ꯍꯥꯏꯗꯤ ꯎꯁꯦ ꯌꯦꯛꯑꯒ ꯉꯁꯥꯏꯒꯤ ꯄꯩꯁꯥꯗꯨꯅ, ꯍꯥꯏꯗꯤ ꯎꯗꯨꯗ ꯄꯩꯁꯥꯗꯣ ꯄꯥꯜꯍꯟꯕ ꯋꯥꯅꯤꯗ꯫ ꯑꯗꯨꯒ ꯁꯤꯒꯤ ꯃꯁꯤꯡꯁꯤꯅ ꯉꯁꯥꯏꯒꯤ ꯎꯗꯨꯒꯤ ꯃꯥꯒꯤ ꯕ꯭ꯔꯥꯟꯆꯦꯁꯇꯣ ꯑꯣꯏꯍꯟꯁꯦꯕ꯫ ꯑꯗꯨꯒꯤꯗꯃꯛꯇꯅꯤꯗ ꯁꯤꯗꯁꯨ ꯑꯩꯅ ꯀꯩꯅꯣ ꯇꯧꯕꯅ ꯍꯥꯏꯁꯦꯀꯣ꯫ ꯆꯪꯒꯗꯕ ꯄꯣꯠ ꯆꯩꯁꯤꯡꯁꯦ ꯍꯥꯏꯗꯤ ꯁꯨꯝ ꯐꯦꯕꯤꯀꯣꯜ ꯈꯛꯇꯪ, ꯐꯦꯕꯤꯁꯇꯤꯛ ꯈꯔ ꯂꯩꯔꯦꯀꯣ꯫ ꯍꯥꯏꯗꯤ ꯑꯅꯤꯁꯤ ꯃꯅꯨꯡꯗ ꯈꯔ ꯅꯞꯀꯗꯕ ꯄꯣꯠ ꯑꯃ ꯌꯦꯡꯉꯁꯦꯀꯣ꯫ ꯑꯗꯨꯒ ꯏꯒꯗꯕ ꯁ꯭ꯄꯦꯜ ꯈꯔꯁꯨ ꯂꯩꯔꯤꯀꯣ꯫ ꯁ꯭ꯄꯦꯜꯁꯤꯡꯁꯤꯁꯨ ꯏꯕꯤꯕ ꯑꯃ ꯗꯔꯀꯥꯔ ꯑꯣꯏ꯫ ꯑꯗꯣ ꯍꯥꯏꯐꯦꯠꯇꯪ ꯍꯥꯟꯅ ꯎ ꯃꯆꯥ ꯑꯃ ꯌꯦꯛꯑꯁꯤꯀꯣ꯫ ꯑꯗꯣ ꯁꯤꯗ ꯃꯈꯥꯗ ꯀꯩꯅꯣꯝꯃ ꯊꯥꯔꯒ ꯃꯊꯛꯁꯤꯗ ꯑꯩꯈꯣꯏꯒꯤ ꯎ ꯄꯥꯝꯕꯤꯁꯦ ꯌꯦꯛꯄꯤꯔꯁꯤꯀꯣ꯫ ꯎ ꯄꯥꯝꯕꯤꯁꯦ, ꯎ ꯄꯥꯝꯕꯤ ꯌꯦꯛꯄꯁꯦ ꯁꯨꯃꯥꯏꯅ ꯌꯦꯛꯑꯦꯅꯀꯣ꯫ ꯍꯥꯏꯗꯤ ꯁꯤꯁꯤꯅ ꯎꯁꯤꯒꯤ ꯃꯈꯣꯡ ꯑꯣꯏꯍꯜꯂꯁꯦꯀꯣ꯫ ꯑꯗꯨꯒ ꯉꯁꯥꯏꯒꯤ ꯇ꯭ꯔꯤꯁꯦ, ꯍꯥꯏꯗꯤ ꯎ ꯌꯦꯛꯄꯅꯤꯅ ꯎꯗꯤ ꯑꯗꯨꯝ ꯂꯥꯏꯅ ꯌꯦꯛꯄꯕꯨꯗꯤ ꯌꯥꯏꯅꯀꯣ꯫ ꯍꯥꯏꯐꯦꯠꯇꯪ ꯁꯨꯃꯥꯏꯅ ꯇꯧꯔꯒ ꯌꯦꯛꯑꯁꯤꯀꯣ꯫ ꯄꯦꯟꯁꯤꯜꯅ ꯍꯥꯟꯅ ꯔꯐ ꯌꯦꯛꯑꯦꯀꯣ꯫ ꯃꯔꯥꯅꯦꯅ ꯈꯜꯂꯁꯦ ꯁꯤꯁꯤꯅ꯫ ꯑꯗꯣ ꯃꯊꯛꯁꯤꯗ ꯉꯁꯥꯏꯒꯤ ꯑꯩꯒꯤ ꯒ꯭ꯔꯤꯟ ꯃꯥꯔꯀꯔꯁꯤꯅ ꯍꯥꯏꯐꯦꯠꯇꯪ ꯎꯁꯦ ꯌꯦꯛꯁꯟꯕꯤꯔꯁꯤꯀꯣ, ꯃꯌꯦꯛ ꯑꯃꯨꯛ ꯍꯦꯟꯅ ꯁꯦꯡꯅꯕꯒꯤꯗꯃꯛꯇ꯫ ꯍꯥꯏꯐꯦꯠꯇꯪ ꯃꯃꯥꯡꯗ ꯁꯦꯞ ꯄꯤꯈꯤꯕꯅꯤꯀꯣ, ꯍꯥꯏꯗꯤ ꯀꯩꯅꯣꯁꯦ, ꯄꯦꯟꯁꯤꯜꯁꯦ, ꯍꯥꯏꯗꯤ ꯑꯩꯈꯣꯏꯅ ꯁꯦꯞꯇꯣ ꯁꯣꯏꯗꯅꯕꯒꯤꯗꯃꯛꯇ ꯍꯥꯏꯇꯥꯔꯦ꯫ ꯑꯗꯣ ꯁꯤꯗ ꯂꯩꯔꯦꯀꯣ꯫ ꯎꯁꯤꯗꯤ ꯌꯦꯛꯄ ꯂꯣꯏꯔꯦ, ꯀꯥꯕꯛ ꯀꯥꯕꯛ ꯁꯤꯗ ꯅꯞꯀꯗꯕꯗ ꯉꯥꯏꯔꯦ ꯑꯩꯈꯣꯏꯅ꯫ ꯑꯗꯣ ꯀꯣ, ꯁꯤꯗ ꯑꯩꯅ ꯃꯅꯤꯡꯁꯤꯗ ꯏꯁꯦꯕ꯫ ꯁꯤꯗ ꯃꯃꯥꯡꯗ ꯏꯕꯗꯤ ꯑꯃꯨꯛ ꯃꯤꯅ ꯀꯩ ꯀꯩꯅꯣ ꯑꯃꯨꯛ ꯃꯥꯜꯂꯅꯤ꯫ ꯑꯩꯈꯣꯏ ꯑꯗꯨꯝ ꯊꯦꯠꯂꯒ ꯊꯝꯒꯅꯤ, ꯗꯦꯀꯣꯔꯦꯁꯟꯒꯤ ꯇꯥꯏꯞꯇ ꯑꯗꯨꯝ ꯊꯦꯠꯂꯒ ꯊꯝꯃꯁꯦꯕ ꯁꯤꯒꯤ ꯄꯣꯠꯁꯦꯀꯣ꯫ ꯑꯗꯣ ꯁꯤꯗ ꯏꯔꯁꯦꯀꯣ꯫ ꯁꯤꯁꯦ, ꯁꯤꯗ ꯏꯕ ꯌꯥꯏꯀꯣ꯫ This money tree ꯀꯣ꯫ ꯁꯤꯒꯤ ꯃꯅꯤ ꯇ꯭ꯔꯤꯁꯦ, this money tree is mine. ꯁꯤꯒꯤ ꯃꯅꯤ ꯇ꯭ꯔꯤꯁꯦ ꯑꯩꯒꯤꯗꯃꯛꯇꯅꯦꯅꯀꯣ꯫ ꯑꯗꯣ ꯁꯤꯗ ꯑꯩꯈꯣꯏꯅ ꯀꯩꯅꯣ ꯇꯧꯕ ꯌꯥꯏꯀꯣ, ꯏꯟꯐꯤꯅꯤꯇꯤꯒꯤ ꯁꯤꯝꯕꯜ ꯁꯤꯖꯤꯟꯅꯕ ꯌꯥꯏꯀꯣ꯫ ꯏꯟꯐꯤꯅꯤꯇꯤꯒꯤ ꯁꯤꯝꯕꯜꯗ ꯃꯃꯥꯡꯗ ꯑꯩꯈꯣꯏꯅ ꯑꯦꯛꯖꯥꯝ ꯀꯩꯅꯣ ꯇꯧꯔꯦ ꯈꯣꯠꯂꯦ, ꯊꯕꯛꯀꯤ ꯀꯩꯒꯤ ꯃꯦꯅꯤꯐꯦꯁ ꯇꯧꯈꯤꯕꯗꯣ ꯏꯟꯐꯤꯅꯤꯇꯤꯁꯤꯗ, ꯁꯤꯗ ꯏꯕ ꯌꯥꯏꯀꯣ꯫ ꯍꯥꯏꯗꯤ, "I am money magnet" ꯍꯥꯏꯅ ꯇꯧꯔꯒꯀꯣ, ꯍꯥꯏꯗꯤ "I am money magnet"꯫ ꯑꯗꯣ ꯑꯃꯗꯅ ꯃꯅꯤ ꯇ꯭ꯔꯤ ꯍꯥꯏꯅ ꯑꯗꯨꯝ ꯏꯔꯁꯤꯀꯣ, ꯃꯅꯤ ꯇ꯭ꯔꯤ ꯀꯣ꯫ ꯁꯤꯁꯤꯅ ꯑꯩꯈꯣꯏꯅ ꯁꯤ ꯁ꯭ꯄꯦꯜ ꯍꯥꯏꯇꯥꯔꯦꯀꯣ, ꯁ꯭ꯄꯦꯜꯁꯤꯅ ꯃꯅꯤꯡ ꯊꯪꯕ ꯄꯥꯔꯠꯇ ꯏꯕꯤꯔꯁꯦ꯫ ꯑꯗꯨꯒ ꯁꯣꯝꯗꯅ ꯀꯩꯅꯣ ꯇꯧꯔꯒ ꯂꯩꯔꯦꯀꯣ꯫ ꯑꯗꯣ ꯁꯤꯗ ꯂꯩꯔꯦ꯫ ꯁꯤꯒꯤ ꯂꯥꯏꯔꯤꯛꯁꯤꯁꯨ ꯍꯥꯏꯐꯦꯠꯇꯪ ꯏꯕ ꯑꯩꯅ ꯌꯥꯎꯕꯅꯤꯀꯣ, ꯑꯦꯟꯊꯣꯂꯣꯖꯤ ꯇꯥꯏꯞꯅꯤ꯫ ꯁꯤꯗ ꯑꯩ ꯃꯃꯤꯡ ꯌꯥꯎꯔꯝꯒꯅꯤ, ꯌꯦꯡꯉꯣ ꯁꯤꯗ꯫ ꯊꯣꯏꯕꯤ ꯍꯪꯂꯦꯝ ꯍꯥꯏꯅ, "it's note my fault" ꯍꯥꯏꯅ ꯁꯨꯝ ꯑꯩꯈꯣꯏꯅ ꯀꯩꯅꯣ ꯏꯕ, ꯄꯣꯏꯇ꯭ꯔꯤꯒꯨꯝꯕ, ꯑꯗꯒꯤ ꯑꯥꯔꯇꯤꯀꯜ ꯃꯆꯥ ꯃꯆꯥꯒꯨꯝꯕ ꯏꯕ ꯈꯣꯠꯄ ꯑꯗꯨꯝ ꯈꯔꯁꯨ ꯁꯤꯒꯨꯝꯕꯁꯨ ꯑꯗꯨꯝ ꯈꯤꯇꯪ ꯊꯋꯥꯏ ꯌꯥꯎꯕ ꯍꯥꯏꯇꯥꯔꯦꯀꯣ꯫ ꯑꯗꯨꯒꯤ ꯑꯁꯤꯒꯤ ꯕꯨꯛꯁꯤꯁꯨ ꯉꯔꯥꯡꯂ ꯀꯩꯅꯣꯝꯃ ꯂꯥꯛꯄꯅꯦ ꯕꯣꯝꯕꯦꯗꯒꯤ꯫ ꯑꯗ ꯑꯩ ꯃꯌꯥꯝꯗ ꯍꯥꯏꯐꯦꯠꯇꯪ ꯁꯤꯌꯔ ꯇꯧꯔꯦ ꯁꯤꯃꯁꯨꯀꯣ꯫ ꯑꯝꯇ ꯁꯤꯁꯦ ꯂꯤꯀ꯭ꯋꯤꯠ ꯑꯣꯏꯅ ꯁꯤꯖꯤꯟꯅꯔꯁꯦꯀꯣ, ꯉꯁꯥꯏꯒꯤ ꯁꯤꯁꯦ ꯅꯞꯄꯨ ꯌꯥꯅꯕ꯫ ꯍꯥꯟꯅ ꯂꯣꯏꯅꯃꯛ ꯁꯤꯗꯀꯣ, ꯁꯤꯡꯁꯥ ꯃꯌꯥꯝꯁꯦ꯫ ꯏꯁꯩꯒꯤ ꯃꯈꯣꯟ ꯇꯥꯔꯝꯕ ꯌꯥꯏ ꯃꯈꯥꯗ, ꯑꯩꯈꯣꯏꯒꯤ ꯂꯥꯏꯒꯤ ꯏꯁꯩꯒꯨꯝꯕ ꯇꯧꯔꯦ ꯑꯩꯈꯣꯏꯅ ꯂꯩꯔꯤꯕ ꯃꯐꯝꯁꯤꯗ, ꯍꯥꯏꯗꯤ꯫ ꯑꯗꯣ ꯁꯤꯗ ꯑꯩꯈꯣꯏꯅ ꯁꯤꯗ ꯂꯣꯏꯅꯃꯛ ꯍꯥꯟꯅ ꯅꯞꯁꯤꯟꯕꯤꯔꯁꯤꯀꯣ, ꯎ ꯃꯆꯦꯠ ꯃꯆꯦꯠ ꯃꯌꯥꯝꯁꯦ꯫ ꯁꯤꯁꯦ ꯑꯩꯅ ꯑꯩꯈꯣꯏꯒꯤ ꯗꯨꯀꯥꯟ ꯃꯆꯥ ꯑꯃ ꯍꯥꯡꯒꯦꯅ ꯇꯧꯔꯤ, ꯑꯗꯨꯗ ꯊꯝꯒꯦꯅ ꯑꯩ ꯁꯦꯝꯕꯅꯦꯀꯣ꯫ ꯑꯗꯣ ꯃꯌꯥꯝꯁꯨ ꯇꯧꯕꯤꯌꯣ, ꯗꯨꯀꯥꯟꯒꯨꯝꯕꯗ ꯊꯝꯒꯦ ꯍꯥꯏꯔꯁꯨ ꯀꯩꯁꯨ ꯀꯥꯏꯗꯦꯀꯣ꯫ ꯑꯩꯈꯣꯏꯅ ꯀꯩꯅꯣꯝ ꯀꯩꯅꯣꯝ ꯗꯨꯀꯥꯟ ꯍꯥꯏ, ꯗꯨꯀꯥꯟꯅꯤ ꯈꯪꯗꯦ, ꯑꯩꯒꯤ ꯕꯤꯖꯤꯅꯦꯁ ꯇꯧꯐꯝ ꯍꯥꯏꯗ ꯄꯩꯁꯥ ꯂꯥꯛꯐꯝꯒꯨꯝꯕ ꯂꯩꯅꯀꯣ, ꯑꯗꯨꯝꯕꯗ ꯊꯝꯕꯤꯔꯁꯨ ꯀꯩꯁꯨ ꯀꯥꯏꯗꯦꯀꯣ꯫ ꯁꯤ ꯅꯞꯄꯒꯤ ꯚꯤꯗꯤꯑꯣ ꯁꯨꯝ ꯇꯧꯔꯗꯤ ꯌꯥꯝ ꯁꯥꯡꯉꯅꯤ, ꯍꯥꯏꯐꯦꯠꯇꯪ ꯀꯩꯅꯣ ꯇꯧꯔꯒꯦ, ꯍꯥꯏꯗꯤ ꯚꯤꯗꯤꯑꯣꯁꯦ ꯀꯛꯊꯠꯂꯒꯦ ꯁ꯭ꯋꯥꯏ ꯃꯄꯥꯁꯤꯗꯀꯣ, ꯅꯞꯄ ꯂꯣꯏꯔꯀꯥꯟꯗ ꯌꯦꯡꯃꯤꯟꯅꯔꯁꯦ꯫ ꯑꯗꯣ ꯃꯥꯒꯤ ꯃꯈꯣꯡꯁꯤꯗꯤ ꯂꯣꯏꯔꯦꯀꯣ꯫ ꯑꯗꯣ ꯁꯤꯗ ꯂꯤꯀ꯭ꯋꯤꯠꯇꯣ ꯑꯃꯈꯛ, ꯍꯥꯏꯗꯤ ꯄꯩꯁꯥꯗ ꯈꯇꯪ ꯅꯥꯟꯗꯧ ꯃꯥꯜꯂꯦꯅ ꯁꯤꯁꯦ ꯐꯦꯕꯤꯁꯇꯤꯛ ꯑꯣꯏꯅ ꯁꯤꯖꯤꯟꯅꯒꯦ ꯇꯧꯅꯦ꯫ ꯐꯦꯕꯤꯁꯇꯤꯛꯁꯦ ꯍꯥꯟꯅ ꯂꯣꯏ ꯇꯩꯁꯜꯂꯒꯦ, ꯀꯩꯁꯨ ꯌꯥꯝ ꯆꯥꯎꯕ ꯅꯠꯇꯕꯅꯤꯅ ꯀꯪꯉꯣꯏ꯫ ꯑꯗꯣ ꯈꯔ ꯆꯥꯎꯅ ꯑꯗꯨꯝ ꯐ꯭ꯔꯦꯝ ꯆꯟꯕꯤꯒꯦꯁꯨ ꯀꯩꯁꯨ ꯀꯥꯏꯗꯦꯀꯣ꯫ ꯑꯩꯅ ꯍꯥꯏꯐꯦꯠꯇꯪ ꯄꯤꯛꯇꯛꯅ ꯁꯦꯝꯃꯦ, ꯍꯥꯏꯗꯤ ꯁꯣꯝꯅ ꯀꯩꯅꯣ ꯇꯧꯒꯦ, ꯆꯥꯎꯅ ꯌꯦꯛꯀꯦ ꯈꯣꯠꯀꯦ ꯍꯥꯏꯔꯒꯁꯨ ꯀꯩꯁꯨ ꯀꯥꯏꯗꯦꯀꯣ꯫ ꯑꯗꯣ ꯃꯅꯤ ꯀꯩꯅꯣꯁꯦ, ꯍꯥꯏꯗꯤ ꯃꯅꯤ ꯇ꯭ꯔꯤꯁꯦ ꯑꯣꯟꯂꯥꯏꯟꯁꯨ ꯐꯪꯕꯅꯤꯀꯣ, ꯐꯪꯕꯕꯨꯗꯤ꯫ ꯑꯗꯨ ꯇꯥꯔꯒꯁꯨ ꯑꯩꯈꯣꯏ ꯏꯁꯥꯅ ꯈꯨꯠꯅ ꯁꯦꯝꯖꯔꯒꯗꯤ ꯑꯃꯨꯛ ꯍꯦꯟꯅꯁꯨ ꯊꯋꯥꯏ ꯌꯥꯎꯅꯁꯨ ꯁꯦꯝꯃꯅꯤꯅꯀꯣ꯫ ꯑꯗꯨꯒꯤꯅꯤꯗ꯫ ꯑꯗꯨ ꯁꯨꯃꯥꯏꯅ ꯇꯧꯔ ꯇꯧꯔꯒ ꯅꯞꯁꯟꯕꯤꯔꯁꯦꯀꯣ ꯑꯩꯈꯣꯏꯒꯤ ꯄꯩꯁꯥꯁꯦ꯫ ꯈꯤꯇꯪ ꯑꯄꯤꯛ ꯑꯄꯤꯛꯄ ꯀꯣꯏꯟ ꯂꯨꯄꯥ ꯆꯞꯄꯤꯁꯦ ꯑꯣꯏꯅ ꯈꯜꯂꯒꯦ꯫ ꯃꯅꯤ ꯇ꯭ꯔꯤ ꯍꯥꯏꯔꯒ ꯑꯩꯈꯣꯏ ꯁꯨꯝ ꯍꯥꯏꯅꯩꯅꯀꯣ, ꯄꯩꯁꯥ ꯅꯨꯡꯁꯥꯁꯦ, ꯍꯥꯏꯗꯤ ꯑꯩꯅ ꯌꯨꯝꯗ ꯑꯩ ꯁꯤꯒꯤ ꯃꯅꯤ ꯇ꯭ꯔꯤꯁꯦ ꯍꯧꯍꯜꯂꯦ ꯍꯥꯏꯕꯒꯤ ꯕꯤꯂꯤꯐꯅꯤꯗ, ꯀꯩꯝ ꯅꯠꯇꯦꯗ꯫ ꯍꯥꯏꯗꯤ ꯑꯩꯈꯣꯏꯅ ꯄꯩꯁꯥꯕꯨ ꯎꯗ ꯄꯥꯟꯕ꯭ꯔꯥ ꯀꯥꯏꯅꯒ ꯍꯥꯏꯅꯩꯅꯀꯣ, ꯄꯥꯜꯂꯦ, ꯎꯗ ꯄꯥꯜꯂꯦ, ꯑꯩꯒꯤ ꯌꯨꯝꯗ ꯄꯥꯜꯂꯦ ꯍꯥꯏꯕꯒꯤ ꯏꯁꯥꯗ ꯕꯤꯂꯤꯐ ꯑꯃ ꯊꯝꯕꯤꯕ ꯍꯥꯏꯇꯥꯔꯦꯀꯣ꯫ ꯑꯩ ꯎ ꯄꯥꯝꯕꯤ, ꯑꯩꯒꯤ ꯃꯅꯤ ꯄꯥꯝꯕꯤ ꯂꯩꯌꯦ ꯍꯥꯏꯕꯒꯤ ꯀꯣ, ꯑꯗꯨꯃꯥꯏꯅ ꯇꯧꯔꯒ ꯍꯥꯏꯗꯤ ꯄꯩꯁꯥ ꯄꯥꯜꯂꯦ, ꯎꯗ ꯄꯥꯜꯂꯦ, ꯑꯩꯅ ꯄꯥꯜꯍꯟꯗꯣꯔꯦ ꯎꯗꯀꯣ꯫ ꯑꯗꯨꯗꯨꯅ ꯑꯩꯉꯣꯟꯗ ꯋꯥꯠꯇ ꯄꯥꯗꯅꯕ ꯍꯥꯏꯇꯥꯔꯦ꯫ ꯑꯗꯨ ꯁꯨꯃꯥꯏꯅ ꯇꯧꯔꯒ ꯁꯦꯝꯕꯤꯔꯁꯤꯀꯣ ꯂꯣꯏꯅꯃꯛ꯫ ꯑꯗꯣ ꯑꯩ ꯂꯣꯏ ꯅꯞꯄ ꯂꯣꯏꯁꯤꯜꯂꯛꯑꯒ ꯑꯃꯨꯛ ꯎꯠꯂꯛꯑꯒꯦꯀꯣ꯫ ꯑꯗꯣ ꯂꯣꯏꯗꯤ ꯂꯣꯏꯔꯦꯀꯣ, ꯍꯥꯏꯗꯤ ꯁꯤꯒꯤ ꯃꯅꯤ ꯇ꯭ꯔꯤꯁꯦ ꯈꯤꯇꯪꯗꯤ ꯆꯣꯠꯂꯤ, ꯉꯥꯛꯇꯪ ꯀꯪꯍꯜꯂꯁꯤꯀꯣ ꯁꯤꯁꯦ꯫ ꯑꯗꯨꯒ ꯑꯩꯈꯣꯏꯅ ꯐ꯭ꯔꯦꯝ ꯇꯧꯁꯟꯕꯤꯔꯁꯨ ꯌꯥꯔꯦ꯫ ꯍꯧꯖꯤꯛꯀꯥꯟꯗꯤ ꯑꯩꯈꯣꯏꯒꯤ DIYꯒꯤ ꯂꯩꯅꯀꯣ, DIYꯒꯤ ꯐ꯭ꯔꯦꯝꯒꯨꯝꯕ ꯑꯗꯨꯝ ꯏꯁꯥꯅ ꯌꯨꯝꯗ ꯀꯥꯔꯗꯕꯣꯔꯗ ꯇꯧꯔꯒ ꯁꯦꯝꯕ ꯈꯣꯠꯄꯁꯨ ꯌꯥꯕꯅꯦ꯫ ꯑꯗꯨꯒ ꯑꯗꯨꯝ ꯐ꯭ꯔꯦꯝ ꯑꯩꯅ ꯉꯁꯥꯏ ꯎꯠꯈꯤꯕꯗꯣꯀꯣ, ꯁꯤꯁꯦ, ꯁꯤꯁꯤꯃꯁꯨ ꯑꯩꯈꯣꯏꯅ ꯀꯩꯅꯣ ꯇꯧꯕꯤꯕ ꯌꯥꯏꯀꯣ, ꯁꯤꯗ ꯇꯧꯕꯤꯔꯁꯨ ꯌꯥꯔꯦ꯫ ꯑꯗꯣ ꯁꯤꯗ ꯑꯗꯨꯝ ꯍꯥꯞꯄꯁꯦꯀꯣ꯫ ꯁꯤꯁꯨ ꯑꯣꯟꯂꯥꯏꯟ ꯑꯗꯨꯝ ꯐꯪꯕꯅꯦ, ꯁꯦꯠꯇ ꯑꯣꯏꯅ ꯂꯩꯕꯅꯦ, 12ꯒꯤ, ꯑꯗꯒꯤ ꯑꯗꯨꯃꯥꯏꯅ ꯂꯩꯕꯅꯦꯀꯣ꯫ 12ꯒꯤ ꯁꯦꯠꯇꯣ ꯑꯗꯨꯝ 800, 900ꯀꯨꯝꯕ ꯑꯗꯨꯃꯥꯏꯅ ꯄꯤꯕꯅꯦꯀꯣ꯫ ꯑꯇꯩ ꯑꯇꯩ ꯑꯩꯈꯣꯏꯒꯤ ꯌꯨꯝꯗ ꯐꯣꯇꯣꯒꯨꯝꯕ ꯊꯝꯅꯤꯡꯉꯁꯨ ꯇꯧꯕꯤꯕ ꯌꯥꯏꯀꯣ꯫ ꯁꯤꯗꯤ ꯑꯩꯅ ꯁꯤꯖꯤꯟꯅꯈꯤꯕꯒꯤ ꯑꯔꯦꯝꯕ ꯍꯥꯏꯇꯥꯔꯦ꯫ ꯂꯣꯏꯗꯤ ꯂꯣꯏꯁꯤꯜꯂꯛꯑꯦꯀꯣ ꯁꯦꯝꯕꯁꯦ ꯁꯤꯁꯦ꯫ ꯉꯁꯥꯏꯒꯤ ꯁꯤꯒꯤ ꯒ꯭ꯂꯥꯁ ꯅꯠꯇꯦꯀꯣ, ꯁꯤꯁꯦ ꯐꯥꯏꯕꯔꯅꯦ꯫ ꯁꯤ ꯐꯥꯏꯕꯔ ꯀꯩꯅꯣꯁꯦ ꯂꯩꯔꯦ꯫ ꯑꯗꯨꯒ ꯑꯩꯅ ꯉꯁꯥꯏ ꯇꯧꯈꯤꯕꯗꯣ ꯈꯤꯇꯪꯗꯤ ꯆꯣꯠꯂꯤ, ꯑꯗꯨ ꯇꯥꯔꯒꯁꯨ ꯑꯩꯈꯣꯏꯅ ꯁꯤꯗꯀꯣ, ꯑꯣ, ꯀꯦꯜꯂꯛꯑꯦ꯫ ꯈꯤꯇꯪ ꯍꯥꯏꯐꯦꯠꯇꯪ ꯅꯞꯁꯜꯂꯁꯤꯀꯣ, ꯍꯥꯏꯗꯤ ꯆꯣꯠꯅ ꯆꯣꯠꯅ ꯑꯩꯅ ꯍꯥꯏꯗꯤ ꯐ꯭ꯔꯦꯝ ꯇꯧꯁꯟꯒꯗꯕꯅꯤꯅ ꯀꯩꯁꯨꯕꯨꯗꯤ ꯀꯥꯏꯗꯔꯦ꯫ ꯍꯥꯏꯗꯤ ꯈꯤꯇꯪ ꯀꯪꯍꯟꯒꯦꯁꯨ ꯀꯪꯍꯟꯕꯤꯔꯣꯀꯣ꯫ ꯑꯩꯅ ꯊꯨꯅ ꯁꯨꯝ ꯁꯦꯝꯅꯕ ꯍꯣꯠꯅꯕꯁꯤꯗ ꯀꯦꯜꯂꯛꯑꯦ ꯃꯥꯏ ꯀꯩꯅꯣꯁꯦ꯫ ꯑꯗꯣ ꯁꯤꯗ ꯂꯩꯔꯦ꯫ ꯑꯗꯣ ꯑꯩꯅ ꯈꯤꯇꯪ ꯀꯪꯊꯔꯛꯑꯀꯥꯟꯗ ꯍꯥꯞꯆꯤꯜꯂꯦ꯫ ꯉꯁꯥꯏ ꯑꯍꯥꯟꯕꯒꯤ ꯆꯣꯠꯄꯗꯣ, ꯀꯣꯏꯟꯗꯣ ꯀꯦꯜꯂꯛꯑꯦ꯫ ꯑꯗꯣ ꯁꯤꯗ ꯂꯩꯔꯦꯀꯣ꯫ ꯁꯨꯃꯥꯏꯅ ꯂꯩꯔꯦ ꯐ꯭ꯔꯦꯝꯁꯦꯀꯣ꯫ ꯑꯗꯣ ꯁꯤ ꯃꯊꯛ ꯑꯣꯏꯔꯕꯅꯤꯅ ꯁꯤꯒꯤ ꯍꯦꯡꯒꯤꯡꯒꯤ ꯁꯨꯃꯥꯏꯅ ꯄꯥꯔꯠ ꯑꯃ ꯌꯥꯎꯕꯅꯦꯀꯣ꯫ ꯁꯤꯁꯦ ꯑꯩꯈꯣꯏꯅ ꯃꯅꯨꯡꯗ ꯊꯝꯕꯤꯔꯁꯦ, ꯍꯣꯔꯦꯟ ꯑꯩꯈꯣꯏꯅ ꯊꯦꯠꯄ ꯌꯥꯅꯕ꯫ ꯂꯣꯏꯔꯦꯀꯣ, ꯉꯁꯤꯒꯤ ꯃꯅꯤ ꯇ꯭ꯔꯤꯁꯦ ꯑꯩꯈꯣꯏꯒꯤ ꯁꯦꯝꯕ ꯂꯣꯏꯔꯦ꯫ ꯐ꯭ꯔꯦꯝ ꯕꯖꯥꯔꯗꯒꯤ ꯑꯗꯨꯝ ꯔꯦꯗꯤꯃꯦꯗ ꯃꯆꯥ, ꯑꯩꯈꯣꯏꯒꯤ ꯐꯣꯇꯣ ꯀꯩꯀꯥ ꯀꯩꯅꯣ ꯁ꯭ꯇꯨꯗꯤꯑꯣꯒꯨꯝꯕ ꯂꯩꯕ ꯃꯐꯝ ꯂꯩꯅꯀꯣ, ꯍꯥꯏꯗꯤ ꯃꯣꯏꯗꯒꯤ ꯑꯗꯨꯝ ꯂꯩꯒꯦꯁꯨ ꯂꯩꯕꯤꯌꯣ, ꯑꯗꯨꯒ ꯏꯁꯥꯅ ꯁꯦꯝꯃꯒꯀꯣ꯫ ꯁꯤ ꯂꯩꯔꯦ ꯃꯅꯤ ꯇ꯭ꯔꯤꯁꯦ ꯑꯩꯈꯣꯏꯒꯤꯀꯣ꯫ ꯁꯤ ꯃꯅꯤ ꯇ꯭ꯔꯤꯁꯦ ꯌꯦꯡꯕꯗꯁꯨ ꯑꯗꯨꯝ ꯐꯖꯩ, ꯈꯤꯇꯪ ꯍꯥꯏꯗꯤ ꯑꯦꯟꯇꯤꯛ ꯑꯣꯏꯔꯒ ꯂꯩꯅꯀꯣ, ꯍꯥꯏꯗꯤ ꯀꯩꯅꯣꯝꯁꯨ ꯃꯥꯜꯂꯦ, ꯗꯦꯀꯣꯔꯦꯁꯟꯒꯤ ꯄꯣꯠ ꯑꯣꯏꯅꯁꯨ ꯃꯥꯜꯂꯦꯀꯣ꯫ ꯁꯤꯁꯦ ꯑꯩꯈꯣꯏꯒꯤ ꯀꯩꯅꯣꯗ ꯊꯦꯠꯂꯁꯦꯀꯣ, ꯍꯥꯏꯗꯤ ꯍꯦꯛ ꯆꯪꯉꯛꯐꯝꯒꯨꯝꯕꯗ ꯍꯥꯏꯇꯥꯔꯦꯀꯣ, ꯗ꯭ꯔꯣꯌꯤꯡ ꯔꯨꯝꯒꯨꯝꯕꯗ ꯊꯦꯠꯄꯤꯔꯁꯦꯀꯣ꯫ ꯍꯥꯏꯗꯤ ꯑꯗꯨꯝ ꯁꯥꯏꯠ ꯑꯅꯤꯃꯛꯇ ꯑꯗꯨꯝ ꯊꯦꯠꯄ ꯌꯥꯏꯀꯣ, ꯀꯩꯁꯨ ꯀꯥꯏꯗꯦꯀꯣ꯫ ꯍꯥꯏꯗꯤ ꯑꯋꯥꯡ ꯑꯣꯏꯔꯣ ꯅꯠꯇ꯭ꯔꯒ ꯃꯈꯥ ꯑꯣꯏꯔꯣꯀꯣ, ꯁꯤꯗ ꯑꯗꯨꯝ ꯊꯦꯠꯄꯤꯕ ꯌꯥꯏꯀꯣ꯫ ꯑꯗꯣ ꯁꯤꯗ ꯂꯩꯔꯦꯀꯣ ꯑꯩꯈꯣꯏ ꯉꯁꯤꯒꯤ ꯃꯅꯤ ꯇ꯭ꯔꯤꯁꯦ꯫